ꯅꯣꯚꯥꯒꯤ ꯃꯃꯥ ꯃꯄꯥꯅ ꯁ꯭ꯀꯨꯜ ꯕꯣꯔꯗꯤꯡ ꯑꯗꯨꯗ ꯂꯩꯔꯒ ꯂꯥꯏꯔꯤꯛ ꯇꯝꯅꯕ ꯍꯥꯏꯗꯨꯅ ꯅꯣꯚꯥꯕꯨ ꯕꯣꯔꯗꯤꯡ ꯑꯗꯨꯗ ꯊꯤꯜꯂꯛꯏ꯫ ꯁ꯭ꯀꯨꯜ ꯕꯣꯔꯗꯤꯡ ꯑꯗꯨ ꯑꯅꯤ ꯂꯩ꯫ ꯑꯃꯅ ꯁ꯭ꯀꯨꯜ ꯑꯗꯨꯒꯤ ꯄ꯭ꯔꯤꯟꯁꯤꯄꯥꯜꯒꯤꯅꯤ, ꯑꯃꯅ ꯁ꯭ꯀꯨꯜ ꯑꯣꯖꯥ ꯔꯤꯡꯒꯤꯅꯤ꯫ ꯅꯣꯚꯥꯅ ꯂꯩꯔꯤꯕꯗꯨ ꯑꯣꯖꯥ ꯔꯤꯡꯒꯤꯗꯅꯤ꯫ ꯕꯣꯔꯗꯤꯡ ꯑꯗꯨ ꯁ꯭ꯀꯨꯜꯗꯒꯤ ꯈꯔ ꯆꯪꯁꯤꯜꯂꯒ ꯂꯧꯕꯨꯛꯇ ꯂꯩ꯫ ꯂꯧꯕꯨꯛ ꯑꯗꯨꯗꯅꯤ ꯅꯣꯚꯥꯅ ꯂꯩꯔꯤꯕ ꯕꯣꯔꯗꯤꯡ ꯑꯗꯨ꯫ ꯅꯣꯚꯥꯒꯤ ꯃꯃꯥ ꯃꯄꯥꯒꯗꯨ ꯅꯣꯚꯥꯕꯨ ꯕꯣꯔꯗꯤꯡ ꯃꯐꯝꯗ ꯊꯤꯟꯕꯤꯔꯝꯃꯤ꯫ ꯕꯣꯔꯗꯤꯡ ꯑꯗꯨꯒꯤ ꯅꯨꯄꯥ ꯃꯆꯥ ꯑꯃ ꯆꯦꯟꯊꯣꯔꯛꯇꯨꯅ ꯅꯣꯚꯥꯒꯤ ꯄꯣꯠ-ꯆꯩ ꯑꯗꯨ ꯊꯥꯡꯏ꯫ ꯏꯕꯣꯅ, "ꯑꯦ, ꯌꯥꯔꯅꯤ, ꯌꯥꯔꯅꯤ, ꯏꯕꯨꯡꯉꯣ, ꯑꯩꯈꯣꯏ ꯑꯗꯨꯝ ꯄꯥꯏꯒꯦ꯫" ꯅꯨꯄꯥ ꯃꯆꯥ ꯑꯗꯨꯅ, "ꯀꯀꯥ, ꯑꯩꯁꯨ ꯄꯥꯏꯕꯤꯒꯦ꯫" ꯅꯨꯄꯥ ꯃꯆꯥ ꯑꯗꯨꯅ ꯌꯥꯗ꯭ꯔꯗꯨꯅ ꯅꯣꯚꯥꯒꯤ ꯄꯣꯠ-ꯆꯩ ꯑꯗꯨ ꯄꯥꯏꯕꯤ꯫ ꯑꯗꯨꯒ ꯒꯦꯠ ꯌꯧꯔꯛꯄꯗ ꯄꯥꯈꯪ ꯃꯆꯥ ꯈꯔꯅꯁꯨ ꯃꯇꯦꯡ ꯄꯥꯡꯕꯤ꯫ ꯑꯣꯖꯥ ꯔꯤꯡꯅ, "ꯅꯣꯚꯥ, ꯅꯪ ꯂꯥꯛꯑꯕꯣ?" ꯅꯣꯚꯥꯅ, "ꯑꯧ ꯁꯥꯔ꯫" ꯔꯤꯡꯅ, "ꯂꯥꯛꯑꯣ, ꯂꯥꯛꯑꯣ, ꯆꯪꯉꯣ, ꯆꯪꯉꯣ꯫ ꯑꯩ ꯅꯪꯒꯤ ꯔꯨꯝ ꯇꯥꯛꯀꯦ, ꯂꯥꯛꯑꯣ꯫" ꯑꯁꯤ ꯍꯥꯏꯗꯨꯅ ꯔꯤꯡꯅ ꯅꯣꯚꯥꯒꯤ ꯀꯥ ꯑꯗꯨ ꯇꯥꯛꯄꯤ꯫ ꯔꯤꯡꯅ ꯏꯕꯣꯗ ꯑꯃꯨꯛ ꯍꯥꯏꯔꯛꯏ, "ꯑꯩꯈꯣꯏꯒꯤ ꯕꯣꯏ ꯁ꯭ꯇꯨꯗꯦꯟꯠꯁꯤ ꯈꯔ ꯌꯥꯝꯕ, ꯑꯗꯨꯅ ꯀꯥ ꯑꯁꯤꯗ ꯆꯟꯗ꯭ꯔꯦ꯫ ꯑꯗꯣ ꯍꯌꯦꯡ ꯍꯪꯆꯤꯠꯇꯒꯤꯗꯤ ꯃꯊꯛꯇ ꯑꯃꯨꯛ ꯍꯣꯡꯒꯠꯂꯅꯤ꯫" ꯏꯕꯣꯅ, "ꯐꯔꯦꯅꯦ ꯁꯥꯔ, ꯑꯗꯨꯗꯤ ꯑꯩꯈꯣꯏ ꯑꯃꯨꯛ ꯆꯠꯂꯒꯦ꯫ ꯏꯆꯥꯁꯦ ꯁꯥꯔꯅ ꯐꯖꯅ ꯁꯦꯟꯅꯕꯤꯌꯨꯀꯣ꯫" "ꯁꯥꯔ, ꯑꯩꯈꯣꯏ ꯁꯥꯔꯗ ꯁꯤꯟꯅꯖꯔꯕꯅꯤ꯫" ꯔꯤꯡꯅ, "ꯍꯣꯏ, ꯑꯩꯈꯣꯏꯁꯨ ꯑꯉꯥꯡ ꯁꯦꯟꯅꯖꯒꯦꯅ ꯕꯣꯔꯗꯤꯡ ꯂꯤꯡꯈꯠꯆꯔꯤꯕꯅꯤ꯫" ꯏꯕꯣꯅ, "ꯁꯥꯔ, ꯑꯗꯨꯗꯤ ꯌꯥꯝ ꯅꯨꯡꯉꯥꯏꯖꯔꯦ꯫" ꯊꯣꯏꯕꯤꯅ, "ꯑꯉꯥꯡꯒꯤ ꯄꯣꯠꯆꯩꯁꯤꯡꯁꯦ ꯃꯐꯝ ꯆꯥꯅ ꯊꯝꯕꯤꯔꯝꯈꯤꯒꯦ꯫" ꯏꯕꯣꯅ, "ꯍꯣꯏ꯫" ꯔꯤꯡꯅ, "ꯑꯗꯨꯗꯤ ꯑꯃꯨꯛ ꯊꯣꯛꯑꯁꯦ꯫" ꯑꯣꯖꯥ ꯔꯤꯡꯒ ꯏꯕꯣꯒ ꯊꯣꯛꯈ꯭ꯔꯦ꯫ ꯊꯣꯏꯕꯤꯅ ꯃꯆꯥꯒꯤ ꯐꯃꯨꯡ ꯐꯥꯅꯨꯡ ꯂꯣꯏꯁꯤꯟꯗꯨꯅ ꯄꯣꯠ-ꯆꯩ ꯃꯐꯝ ꯆꯥꯅ ꯊꯝꯕꯤꯔꯝꯃꯤ꯫ ꯅꯣꯚꯥꯅ ꯃꯃꯥꯗ ꯍꯥꯏꯔꯛꯏ, "ꯃꯃꯥ, ꯑꯗꯨ ꯇꯣꯏꯅ ꯎꯅꯕ ꯂꯥꯛꯎꯀꯣ꯫" ꯊꯣꯏꯕꯤꯅ, "ꯂꯥꯛꯀꯅꯤ꯫ ꯁꯟꯗꯦ ꯈꯨꯗꯤꯡꯒꯤ ꯏꯆꯥ ꯎꯅꯕ ꯂꯥꯛꯇꯣꯏꯅꯦ꯫ ꯑꯗꯣ ꯅꯪꯁꯨ ꯐꯖꯅ ꯂꯩꯒꯗꯕꯅꯤꯀꯣ꯫" ꯅꯣꯚꯥꯅ, "ꯍꯣꯏ ꯃꯃꯥ꯫ ꯑꯗꯣ ꯃꯃꯥ, ꯁꯥꯔꯗ ꯑꯩꯒꯤ ꯑꯅꯥꯕꯗꯣ ꯍꯥꯏꯕꯗꯣ ꯀꯥꯎꯅꯤꯀꯣ?" "ꯀꯥꯎꯔꯣꯏ, ꯀꯥꯎꯔꯣꯏ, ꯍꯥꯏꯔꯝꯒꯦ꯫ ꯑꯗꯨꯗꯤ ꯃꯃꯥ ꯆꯠꯂꯒꯦꯀꯣ, ꯅꯪ ꯐꯖꯅ ꯂꯩꯌꯨ꯫" ꯅꯣꯚꯥ ꯃꯕꯨꯛꯅꯤꯡ ꯅꯨꯡꯁꯤꯗꯨꯅ ꯃꯄꯤ ꯏꯔꯥ ꯆꯦꯜꯂꯛꯏ꯫ ꯊꯣꯏꯕꯤꯅ, "ꯍꯩꯃꯥ, ꯀꯞꯀꯅꯨꯁꯦ, ꯃꯃꯥ ꯇꯣꯏꯅ ꯂꯥꯛꯀꯅꯤꯌꯦ, ꯀꯞꯀꯅꯨꯁꯦ꯫" ꯑꯁꯤ ꯍꯥꯏꯗꯨꯅ ꯃꯆꯥꯒꯤ ꯃꯄꯤ ꯑꯗꯨ ꯇꯞꯅ ꯇꯩꯊꯣꯛꯄꯤ, ꯑꯗꯨꯒ ꯀꯥꯗꯒꯤ ꯊꯣꯛꯂꯛꯏ꯫ ꯑꯗꯨꯒ ꯊꯣꯏꯕꯤꯅ ꯃꯆꯥꯒꯤ ꯑꯅꯥꯕ ꯑꯗꯨꯒꯤ ꯃꯔꯝꯗꯁꯨ ꯑꯣꯖꯥ ꯔꯥꯖꯦꯟꯗ ꯍꯥꯏꯔꯝꯃꯤ꯫ ꯑꯣꯖꯥ ꯔꯤꯡꯅ, "ꯍꯣꯏ, ꯑꯩ ꯐꯖꯅ ꯁꯦꯟꯅꯖꯒꯦ꯫" ꯏꯕꯣꯅ, "ꯑꯗꯨꯗꯤ ꯁꯥꯔ, ꯑꯩꯈꯣꯏ ꯑꯃꯨꯛ ꯆꯠꯂꯒꯦ꯫" ꯔꯤꯡꯅ, "ꯑꯩ ꯊꯤꯟꯗꯣꯛꯆꯒꯦ꯫" ꯊꯣꯏꯕꯤ ꯑꯔꯣꯏꯕ ꯑꯣꯏꯅ ꯃꯆꯥꯕꯨ ꯃꯅꯝ ꯅꯝꯕꯤꯔꯝꯃꯤ, ꯑꯗꯨꯒ ꯃꯆꯥꯗ ꯃꯕꯨꯛꯅꯤꯡ ꯅꯨꯡꯉꯥꯏꯅꯕ ꯍꯥꯏꯔꯝꯃꯤ꯫ ꯑꯗꯨꯒ ꯏꯕꯣꯅ ꯊꯣꯏꯕꯤꯒꯗꯨ ꯆꯠꯈ꯭ꯔꯦ꯫ ꯅꯣꯚꯥꯗꯨ ꯃꯄꯨꯛꯅꯤꯡ ꯅꯨꯡꯁꯤꯔꯗꯨꯅ ꯌꯨꯝꯕꯤ ꯑꯃꯗ ꯀꯣꯟꯗꯨꯅ ꯑꯉꯥꯡꯒꯤ ꯍꯧꯅꯕꯤ ꯃꯈꯣꯜꯗꯤ ꯊꯣꯛꯇ ꯀꯞꯆꯩ꯫ ꯑꯣꯖꯥ ꯔꯤꯡꯅ, "ꯏꯍꯦ, ꯅꯪꯗꯤ ꯑꯗꯨꯗ ꯀꯩꯗꯧꯔꯤꯕ? ꯀꯗꯥꯏ, ꯅꯪꯒꯤ ꯒ꯭ꯂꯥꯁ ꯂꯧꯊꯣꯛꯎꯔꯣ, ꯆꯥ ꯊꯛꯅꯕ꯫" ꯅꯣꯚꯥ ꯇꯨꯃꯤꯟꯅ ꯒ꯭ꯂꯥꯁ ꯑꯗꯨ ꯂꯧꯊꯣꯛꯇꯨꯅ ꯆꯥ ꯑꯗꯨ ꯂꯧꯏ, ꯑꯗꯨꯒ ꯊꯛꯏ꯫ ꯑꯂꯤ ꯗꯥꯏꯔꯤ ꯑꯗꯨ ꯄꯥꯔꯤꯉꯩ ꯃꯇꯝ ꯑꯗꯨ ꯍꯧꯈꯤꯕ ꯈꯪꯍꯧꯗꯦ꯫ ꯑꯂꯤꯅ, "ꯑꯦ, ꯀꯩꯅꯣ, ꯄꯨꯡꯁꯤꯗꯤ 6:30 ꯇꯥꯔꯝꯂꯦꯅ꯫" ꯑꯁꯤ ꯍꯥꯏꯗꯨꯅ ꯃꯥꯅ ꯄꯥꯔꯝꯕ ꯗꯥꯏꯔꯤꯗꯨ ꯃꯄꯥ ꯑꯗꯨꯗ ꯈꯪꯅꯕ ꯃꯥꯔꯛ ꯇꯧꯁꯤꯜꯂꯤ, ꯑꯗꯨꯒ ꯗꯥꯏꯔꯤ ꯑꯗꯨ ꯊꯝꯈ꯭ꯔꯦ꯫ ꯑꯁꯣꯝꯗꯅ ꯅꯣꯚꯥ ꯃꯥꯒꯤ ꯗꯥꯏꯔꯤ ꯃꯥꯡꯈꯤꯕꯒꯤ ꯃꯁꯥ ꯑꯗꯨ ꯂꯩꯐꯝ ꯆꯥꯐꯝ ꯈꯪꯗ꯭ꯔꯦ꯫ ꯅꯣꯚꯥꯅ, "ꯑꯁ, ꯑꯩ ꯁꯤꯁꯨꯕ ꯆꯦꯛꯁꯤꯟꯗꯕ ꯍꯥꯏꯗꯨꯅꯦ꯫ ꯃꯤꯗꯨꯅ ꯍꯥꯏꯗꯣꯔꯛꯑꯗꯤ ꯑꯩꯗꯤ ꯂꯣꯏꯔꯦꯅꯦ꯫ ꯇꯥꯃꯣ ꯕꯣꯏꯗ ꯍꯥꯏꯔꯒꯦ꯫" ꯅꯣꯚꯥ ꯑꯁꯤ ꯍꯥꯏꯗꯨꯅ ꯕꯣꯏꯗ ꯀꯣꯜ ꯇꯧꯔꯛꯏ꯫ ꯕꯣꯏꯅ ꯅꯣꯚꯥꯒꯤ ꯀꯣꯜ ꯑꯗꯨ ꯄꯥꯏꯈꯠꯂꯤ꯫ ꯕꯣꯏꯅ, "ꯀꯩꯗꯧꯔꯒꯦ ꯅꯣꯚꯥ? ꯑꯩꯈꯣꯏꯗ ꯑꯝꯇ ꯂꯥꯛꯑꯣ꯫" "ꯍꯣꯏ, ꯍꯣꯏ, ꯂꯥꯛꯀꯦ, ꯂꯥꯛꯀꯦ, ꯂꯩꯔꯝꯃꯣ꯫" ꯅꯣꯚꯥꯒ ꯕꯣꯏꯒꯗꯨ ꯑꯉꯥꯡ ꯑꯣꯏꯔꯤꯉꯩꯗꯒꯤ ꯅꯨꯡꯁꯤꯅ ꯑꯗꯨꯝ ꯂꯣꯏꯅꯩ꯫ ꯃꯕꯥꯅꯤ ꯋꯥ ꯑꯃꯠꯇ ꯂꯣꯠꯅꯗꯦ꯫ ꯕꯣꯏꯅ ꯅꯣꯚꯥꯗꯒꯤ ꯈꯔ ꯍꯜꯂꯤ꯫ ꯅꯣꯚꯥꯈꯣꯏꯒ ꯕꯣꯏꯈꯣꯏꯒꯗꯤ ꯌꯥꯝꯅ ꯅꯛꯅꯩ꯫ ꯃꯔꯛꯇ ꯌꯨꯝ ꯑꯃꯅ ꯊꯠꯂꯤ꯫ ꯕꯣꯏ ꯌꯥꯝ ꯊꯨꯅ ꯅꯣꯚꯥꯒꯤ ꯃꯅꯥꯛꯇ ꯂꯥꯛꯏ, ꯑꯗꯨꯒ ꯕꯣꯏꯅ, "ꯀꯩꯗꯧꯔꯒꯦ ꯅꯪꯅ ꯏꯄꯥ ꯄꯥꯈꯠꯅ ꯀꯧꯔꯤꯗꯨꯕꯣ?" "ꯂꯣꯏ ꯂꯣꯏꯔꯦ꯫ ꯑꯗꯣ ꯀꯩꯗꯧꯔꯝꯅꯣ ꯍꯥꯏꯕ? ꯑꯂꯤꯒ ꯄꯥꯎ ꯐꯥꯎꯅꯗ꯭ꯔꯕꯣ?" ꯅꯣꯚꯥ ꯕꯣꯏꯅ ꯑꯂꯤ ꯄꯥꯜꯂꯛꯄꯗꯨꯗ ꯅꯤꯡꯁꯤꯡꯂꯛꯏ꯫ ꯅꯣꯚꯥꯅ, "ꯑꯣ, ꯃꯥꯅ ꯐꯪꯈ꯭ꯔꯦꯗꯅ꯫" "ꯀꯩꯅꯣ ꯐꯪꯈ꯭ꯔꯦ ꯍꯥꯏꯗꯨꯅ? ꯀꯩꯅꯣ ꯅꯪ ꯉꯥꯡꯉꯤꯗꯨꯕꯣ? ꯑꯩ ꯑꯝꯇ ꯈꯪꯗ꯭ꯔꯦ꯫" ꯅꯣꯚꯥꯅ, "ꯍꯣ, ꯑꯩꯒꯤ ꯀ꯭ꯂꯥꯁ 2ꯒꯤ ꯕꯣꯔꯗꯤꯡꯒꯤꯗꯣ ꯗꯥꯏꯔꯤꯗꯣ ꯃꯥꯡꯈ꯭ꯔꯦ ꯍꯥꯏꯕ꯫ ꯂꯧꯕꯨꯛꯇꯨꯁꯨ, ꯑꯗꯨꯒ ꯁꯤꯗꯅ ꯗꯥ ꯁꯛꯍꯦꯟꯒꯤꯁꯨ, ꯑꯗꯨ ꯈꯛꯇ ꯂꯩꯔꯝꯃꯦ꯫" ꯕꯣꯏꯅ, "ꯇꯧꯅꯤꯌꯦ ꯅꯪ꯫ ꯑꯗꯣ ꯑꯂꯤꯅ ꯐꯪꯈ꯭ꯔꯦ ꯍꯥꯏꯕ꯫ ꯀꯃꯥꯏꯅ?" ꯅꯍꯥꯟ ꯑꯩꯅ ꯑꯂꯤꯒꯤ ꯀ꯭ꯂꯥꯁ ꯅꯣꯠ ꯄꯤꯕ ꯆꯠꯄꯗ ꯇꯥꯍꯧꯕ ꯑꯣꯏꯔꯝꯃꯅꯤ꯫ ꯑꯩꯅ ꯈꯜꯂꯤꯅꯦ, ꯍꯟꯗꯛ ꯃꯔꯛꯁꯦ ꯑꯩꯉꯣꯟꯗ ꯅꯨꯡꯁꯤꯔꯛꯑꯦꯕ꯫ ꯑꯁꯦꯡꯀꯤꯔꯣ? ꯑꯗꯨꯗꯤ ꯐꯔꯦ ꯀꯩꯅꯣ, ꯍꯥꯏꯗ꯭ꯔꯁꯨ ꯑꯃꯨꯛ ꯌꯥꯔꯦ꯫ ꯅꯪꯅ ꯅꯍꯥꯟꯗꯒꯤ ꯋꯥꯖꯕꯗꯣ ꯐꯔꯦꯗꯅ꯫ ꯑꯗꯨꯕꯨꯗꯤ ꯌꯥꯔꯦꯅꯦ, ꯑꯃ ꯑꯃꯗꯣ꯫ ꯑꯗꯨꯅꯤꯅꯦ, ꯅꯪꯁꯤꯗꯤ ꯅꯃꯥꯏ ꯌꯥꯝ ꯊꯛꯄ꯫ ꯀꯃꯥꯏꯅ ꯇꯧꯗꯣꯏꯅꯣ ꯑꯩꯕꯣ? ꯌꯥꯔꯦ, ꯅꯍꯥꯟꯅ ꯄꯥꯕ ꯂꯣꯏꯔꯝꯃꯅꯤ꯫ ꯑꯗꯨꯅꯅꯤꯅꯦ ꯑꯩꯅ ꯃꯊꯥ ꯁꯥꯔꯤꯁꯦ꯫ ꯑꯃꯔꯗ ꯍꯥꯏꯈ꯭ꯔꯗꯤ ꯑꯩꯗꯤ ꯂꯣꯏꯔꯦꯗꯅ꯫ ꯌꯥꯔꯦ, ꯅꯪ ꯌꯥꯝ ꯄꯛꯇ꯭ꯔꯦ꯫ ꯑꯗꯨꯏ ꯁꯔꯨꯛ ꯃꯦꯁꯦꯖ ꯑꯣꯏꯅ ꯊꯥꯅꯧ꯫ ꯅꯣꯚꯥꯅ, ꯅꯪꯁꯤꯗꯤꯕ, ꯑꯩꯅ ꯋꯥꯔꯤꯁꯤꯗꯤ ꯈꯪꯄꯣꯟꯇꯦꯅꯦ꯫ ꯕꯣꯏ ꯐꯣꯟ ꯑꯗꯨ ꯄꯨꯊꯣꯛꯇꯨꯅ ꯌꯦꯡꯉꯒ ꯂꯩꯈ꯭ꯔꯦ, ꯅꯣꯚꯥꯅ ꯉꯥꯡꯂꯤꯕꯗꯨ ꯇꯥꯗꯅ꯫ ꯅꯣꯚꯥꯅ ꯉꯥꯡꯕꯒꯤ ꯂꯦꯞꯄ ꯅꯥꯏꯗ꯭ꯔꯤ꯫ ꯕꯣꯏꯅ, ꯌꯥꯔꯦꯗ, ꯉꯥꯡꯉꯅꯨ꯫ ꯉꯥꯡꯉꯒꯅꯦ ꯋꯥꯅꯕꯅꯦ, ꯇꯣꯛꯑꯣ ꯌꯥꯔꯦ꯫ ꯅꯣꯚꯥ ꯇꯨꯃꯤꯟ ꯂꯩꯈ꯭ꯔꯦ, ꯑꯗꯨꯒ ꯃꯥꯁꯨ ꯐꯣꯟ ꯄꯨꯊꯣꯛꯇꯨꯅ ꯌꯦꯡꯉꯤ꯫ ꯅꯣꯚꯥ ꯈꯔꯗꯤ ꯁꯥꯐꯔꯦ ꯑꯂꯤꯅ ꯐꯪꯈꯤꯕꯒꯤ꯫ ꯑꯗꯨꯒ ꯑꯃꯔꯣꯝꯗ ꯃꯁꯥꯗꯨ ꯏꯀꯥꯏꯕ ꯍꯪꯒꯣꯏꯕ ꯄꯣꯛꯇꯕꯗꯤ ꯅꯠꯇꯦ, ꯃꯔꯝꯗꯤ ꯑꯂꯤꯅ ꯃꯥꯒꯤ ꯗꯥꯏꯔꯤ ꯑꯗꯨ ꯄꯥꯈ꯭ꯔꯦ ꯈꯪꯕꯒꯤꯅꯤ꯫ ꯁꯣꯝ ꯅꯥꯀꯟꯗꯅ ꯑꯂꯤ ꯆꯥꯛ ꯆꯥꯕ ꯇꯣꯛꯂꯗꯨꯅ ꯃꯥꯒꯤ ꯀꯥꯗ ꯆꯪꯂꯛꯏ, ꯑꯗꯨꯒ ꯅꯣꯚꯥꯒꯤ ꯗꯥꯏꯔꯤ ꯑꯗꯨ ꯑꯃꯨꯛ ꯄꯨꯊꯣꯛꯇꯨꯅ ꯃꯈꯥ ꯄꯥꯔꯛꯏ꯫ ꯅꯣꯚꯥ ꯕꯣꯔꯗꯤꯡ ꯑꯗꯨꯗ ꯑꯍꯥꯟꯕ ꯂꯥꯛꯄꯅ ꯃꯁꯥ ꯑꯗꯨ ꯀꯌꯥ ꯍꯩꯅꯔꯝꯗꯦ꯫ ꯅꯨꯃꯤꯗꯥꯡꯒꯤ ꯃꯇꯝ ꯌꯧꯔꯗꯨꯅ ꯆꯥꯛ ꯆꯥꯅꯕ ꯕꯦꯜ ꯈꯤꯡꯉꯝꯃꯤ꯫ ꯁ꯭ꯇꯨꯗꯦꯟꯠꯁꯤꯡꯗꯨ ꯃꯁꯥ ꯃꯁꯥꯒꯤ ꯀꯣꯟ ꯂꯤꯛ ꯄꯥꯏꯅꯗꯨꯅ ꯆꯥꯛꯈꯨꯝꯂꯣꯝꯗ ꯆꯪꯅꯔꯛꯏ꯫ ꯅꯣꯚꯥꯒꯤ ꯃꯥꯒꯤ ꯀꯣꯟ ꯑꯗꯨ ꯄꯥꯏꯗꯨꯅ ꯆꯪꯂꯛꯏ꯫ ꯆꯥꯛ ꯆꯥꯅꯕ ꯂꯣꯏꯔꯗꯨꯅ ꯃꯁꯥ ꯃꯁꯥꯒꯤ ꯀꯣꯟ ꯂꯤꯛ ꯑꯗꯨ ꯑꯃꯨꯛ ꯐꯦꯡꯅꯩ, ꯑꯗꯨꯒ ꯂꯥꯏꯔꯤꯛ ꯄꯥꯅꯕ ꯃꯊꯟ ꯃꯊꯟꯇ ꯊꯣꯛꯅꯔꯛꯂꯦ꯫ ꯅꯣꯚꯥꯕꯨ ꯑꯅꯧꯕ ꯑꯣꯏꯕꯅ ꯃꯇꯣꯝꯇ ꯇꯨꯃꯤꯟꯅ ꯕꯦꯟꯆ ꯑꯗꯨꯗ ꯐꯝꯂꯒ ꯂꯩ꯫ ꯉꯁꯥꯏꯒꯤ ꯅꯣꯚꯥꯒꯤ ꯄꯣꯠꯆꯩ ꯊꯥꯡꯕꯤꯈꯤꯕ ꯑꯉꯥꯡ ꯅꯨꯄꯥ ꯃꯆꯥ ꯑꯗꯨꯅ ꯅꯣꯚꯥꯗ ꯀꯧꯔꯛꯂꯝꯃꯤ, "ꯅꯅꯥꯎ, ꯀꯩ ꯃꯤꯡ ꯀꯧꯒꯦ?" "ꯅꯣꯚꯥ ꯀꯧꯋꯦ꯫ ꯗꯗꯥꯒꯤꯗꯤ ꯀꯩ ꯀꯧꯒꯦ?" "ꯀꯣꯛꯆꯥꯎ ꯀꯧꯋꯦ꯫" "ꯑꯣ, ꯏꯕꯥꯅꯤ ꯉꯁꯤꯗꯒꯤ ꯇꯤꯟꯅꯔꯕꯅꯤꯀꯣ?" "ꯁꯤꯅ ꯑꯕꯤꯅꯥꯁ, ꯑꯗꯨꯒ ꯁꯤꯅ ꯂꯤꯁꯣ, ꯑꯃꯁꯤꯅ ꯂꯦꯝꯕ꯫" ꯑꯕꯤꯅꯥꯁꯅ, "ꯑꯩꯗꯤ ꯍꯥꯟꯅ ꯈꯪꯉꯤꯗ꯫" ꯀꯣꯛꯆꯥꯎꯅ, "ꯑꯦ, ꯀꯃꯥꯏ ꯈꯪꯉꯤꯕ?" ꯑꯕꯤꯅꯥꯁꯅ, "ꯑꯩꯈꯣꯏ ꯃꯃꯥꯒꯤ ꯃꯆꯟꯅꯨꯄꯤ ꯊꯣꯛꯄ ꯑꯃꯒꯤ ꯃꯆꯥꯅꯦ꯫" ꯀꯣꯛꯆꯥꯎꯅ, "ꯑꯦ, ꯑꯗꯨꯒ ꯉꯁꯥꯏꯗꯩ ꯍꯥꯏꯗꯕ?" ꯑꯕꯤꯅꯥꯁꯅ, "ꯍꯧꯖꯤꯛ ꯈꯪꯉꯗꯤ ꯌꯥꯔꯦ꯫" ꯀꯣꯛꯆꯥꯎ ꯇꯨꯃꯤꯟꯅ ꯂꯩꯈ꯭ꯔꯦ꯫ ꯂꯦꯝꯕꯅ, "ꯑꯩꯈꯣꯏ ꯄꯨꯟꯅ ꯂꯩꯃꯤꯟꯅꯁꯤꯀꯣ꯫" ꯂꯤꯁꯣꯅ, "ꯂꯩꯃꯤꯟꯅꯗꯣꯏꯅꯤ ꯀꯩꯅꯣ, ꯅꯣꯚꯥꯁꯨ ꯌꯥꯎꯔꯦ, ꯅꯨꯡꯉꯥꯏꯗꯣꯏꯅꯦ꯫" ꯀꯣꯛꯆꯥꯎꯅ, ꯑꯣꯖꯥ ꯔꯤꯡꯅ, "ꯑꯦ, ꯅꯣꯏꯗꯤ ꯋꯥꯔꯤ ꯁꯥꯔꯒ ꯂꯩꯔꯕꯣ?" ꯃꯈꯣꯏꯁꯤꯡꯗꯨ ꯑꯣꯖꯥ ꯂꯥꯛꯄꯗꯨꯗ ꯇꯨꯃꯤꯟ ꯇꯨꯃꯤꯟ ꯂꯩ꯫ ꯑꯣꯖꯥ ꯔꯤꯡꯅ, "ꯉꯁꯤꯗꯤ ꯂꯣꯏꯁꯤꯜꯂꯁꯤꯀꯣ, ꯍꯌꯦꯡꯗꯒꯤ ꯔꯨꯇꯤꯟ ꯁꯦꯝꯂꯅꯤ, ꯑꯗꯨꯒ ꯋꯥꯔꯗꯦꯟꯁꯨ ꯂꯥꯛꯑꯅꯤ꯫" ꯁ꯭ꯇꯨꯗꯦꯟꯠꯁꯤꯡꯗꯨꯅ, "ꯍꯣꯏ ꯁꯥꯔ꯫" ꯑꯁꯤ ꯍꯥꯏꯗꯨꯅ ꯁ꯭ꯇꯨꯗꯦꯟꯠꯁꯤꯡ ꯑꯗꯨ ꯃꯁꯥ ꯃꯁꯥꯒꯤ ꯀꯥꯗ ꯂꯥꯏꯔꯤꯛ ꯂꯣꯏꯁꯤꯟꯅꯗꯨꯅ ꯆꯪꯅꯈ꯭ꯔꯦ꯫ ꯅꯣꯚꯥ ꯃꯥꯒꯤ ꯕꯦꯗꯇ ꯆꯪꯂꯛꯏ꯫ ꯅꯨꯄꯥ ꯑꯃ ꯐꯝꯂꯒ ꯂꯩꯔꯝꯃꯤ꯫ ꯅꯨꯄꯥ ꯑꯗꯨꯅ, "ꯁꯤꯗ ꯁꯥꯔꯅ ꯅꯥꯎ ꯅꯪꯒ ꯇꯨꯃꯤꯟꯅꯧ ꯍꯥꯏꯌꯦ, ꯑꯗꯨꯒ ꯅꯪ ꯑꯩꯅ ꯁꯦꯟꯅꯗꯣꯏꯅꯦ꯫" ꯅꯣꯚꯥꯅ, "ꯍꯣꯏ꯫" ꯅꯨꯄꯥ ꯑꯗꯨꯅ, "ꯑꯩꯒꯤ ꯃꯤꯡ ꯉꯥꯟꯕ ꯀꯧꯋꯦ, ꯅꯪꯒꯤꯗꯤ?" "ꯅꯣꯚꯥ ꯀꯧꯋꯦ꯫" ꯉꯥꯟꯕꯅ, "ꯑꯣ, ꯑꯩ ꯇꯧꯕꯤꯒꯦꯁꯦ꯫" ꯑꯁꯤ ꯍꯥꯏꯗꯨꯅ ꯇꯨꯝꯅꯕ ꯁꯦꯝꯂꯝꯃꯤ ꯉꯥꯟꯕꯅ꯫ ꯅꯣꯚꯥꯒ ꯉꯥꯟꯕꯒꯗꯨ ꯇꯨꯃꯤꯟꯅꯔꯦ, ꯁꯥꯔꯅ ꯍꯥꯏꯕꯒꯤ ꯃꯇꯨꯡ ꯏꯟꯅ꯫ ꯅꯣꯡꯃ ꯅꯤꯅꯤ ꯍꯧꯈ꯭ꯔꯦ꯫ ꯅꯨꯃꯤꯗꯥꯡ ꯑꯃꯒꯤ ꯃꯇꯝꯅꯤ꯫ ꯅꯣꯚꯥ ꯑꯍꯤꯡꯗ ꯃꯤꯀꯞ ꯊꯣꯛꯇꯨꯅ ꯅꯣꯚꯥꯅ, "ꯑꯁ, ꯀꯩꯅꯣ ꯇꯧꯔꯛꯏꯁꯤꯕꯣ?" ꯉꯥꯟꯕ ꯃꯤꯀꯞ ꯊꯣꯛꯇꯨꯅ, "ꯀꯩꯗꯧꯔꯒꯦ ꯅꯣꯚꯥ?" "ꯅꯝꯕꯔ 1 ꯇꯧꯅꯤꯡꯉꯦ꯫" "ꯑꯗꯨ ꯅꯪ ꯉꯁꯥꯏꯅ ꯍꯥꯏꯌꯨ ꯌꯥꯗ꯭ꯔꯣ? ꯂꯥꯛꯑꯣ, ꯑꯩ ꯉꯥꯏꯕꯤꯒꯦ꯫" ꯉꯥꯟꯕꯒ ꯅꯣꯚꯥꯒꯗꯨ ꯃꯄꯥꯟꯗ ꯊꯣꯛꯂꯛꯇꯨꯅ ꯅꯣꯚꯥꯗꯨ ꯃꯄꯥꯟ ꯊꯣꯛꯍꯜꯂꯝꯃꯤ꯫ ꯑꯗꯨꯒ ꯑꯃꯨꯛ ꯃꯈꯣꯏ ꯑꯅꯤ ꯆꯪꯂꯛꯏ꯫ "ꯍꯌꯦꯡꯈꯩ ꯇꯧꯅꯤꯡꯕ ꯌꯥꯎꯔꯕꯗꯤ ꯑꯩꯉꯣꯟꯗ ꯍꯥꯏꯔꯛꯎꯀꯣ꯫" "ꯍꯣꯏ, ꯍꯥꯏꯒꯦ꯫ ꯇꯨꯝꯃꯣ, ꯇꯨꯝꯃꯣ꯫" ꯅꯣꯚꯥ ꯇꯞꯅ ꯑꯃꯨꯛ ꯇꯨꯝꯊꯔꯛꯈ꯭ꯔꯦ꯫ ꯉꯥꯟꯕ ꯅꯣꯚꯥꯗ ꯃꯨꯟꯅ ꯌꯦꯡꯉꯤ, ꯑꯗꯨꯒ ꯃꯥꯁꯨ ꯇꯨꯝꯊꯈ꯭ꯔꯦ꯫ ꯑꯁꯨꯝꯅ ꯃꯈꯣꯏ ꯑꯅꯤ ꯅꯨꯃꯤꯠ ꯈꯔꯗꯤ ꯅꯨꯡꯗꯥꯡꯗ ꯅꯣꯚꯥꯒꯤ ꯃꯄꯥꯜ ꯊꯣꯛꯄ ꯉꯥꯟꯕꯅ ꯉꯥꯏꯔꯝꯃꯤ꯫ ꯉꯥꯟꯕ ꯅꯣꯚꯥꯗ ꯀꯔꯤꯅꯣꯃ ꯁꯨꯝ ꯁꯨꯝ ꯐꯥꯎꯔꯛꯏ꯫ ꯅꯣꯚꯥꯗꯤ ꯀꯔꯤ ꯑꯃꯠꯇ ꯈꯪꯖꯗ ꯉꯥꯟꯕꯅ ꯈꯜꯂꯤꯕ ꯇꯧꯔꯤꯕꯗꯨ꯫ ꯅꯣꯡꯃꯒꯤ ꯅꯨꯃꯤꯠꯅꯤ꯫ ꯑꯣꯖꯥ ꯔꯤꯡꯅ ꯕꯣꯏꯁꯀꯤ ꯔꯨꯝ ꯑꯗꯨ ꯃꯤ ꯆꯤꯟꯕꯅ ꯃꯊꯛꯇ ꯍꯣꯡꯒꯠꯅꯕ ꯀꯣꯛꯆꯥꯎꯍꯣꯏ ꯄꯥꯔꯇꯤꯗ ꯍꯥꯏꯔꯝꯃꯤ꯫ ꯃꯊꯛꯇ ꯒꯔꯜꯁꯁꯤꯡꯅ ꯂꯩꯔꯤꯕꯗꯨ, ꯒꯔꯜꯁꯅ ꯂꯩꯔꯤꯕ ꯔꯨꯝ ꯑꯗꯨ ꯑꯅꯤꯅꯤ꯫ ꯑꯗꯨꯅ ꯔꯨꯝ ꯑꯃꯗ ꯒꯔꯜꯁꯁꯤꯡꯗꯨ ꯄꯨꯟꯅ ꯂꯩꯕ ꯆꯜꯂꯤ꯫ ꯑꯗꯨꯅ ꯀꯣꯛꯆꯥꯎꯍꯣꯏꯅ ꯔꯨꯝ ꯑꯃꯗ ꯂꯩꯅꯕ ꯍꯥꯏꯔꯝꯃꯤ꯫ ꯔꯤꯡꯅ ꯀꯣꯛꯆꯥꯎꯍꯣꯏꯗ ꯍꯥꯏꯔꯛꯏ, "ꯀꯣꯛꯆꯥꯎ, ꯅꯣꯏ ꯃꯊꯛꯇ ꯍꯣꯡꯒꯠꯂꯣ꯫ ꯆꯦꯆꯦꯍꯣꯏ ꯀꯥꯗ ꯒꯦꯡ ꯆꯪꯕ ꯌꯥꯗꯦꯀꯣ꯫" ꯀꯣꯛꯆꯥꯎꯅ, "ꯍꯣꯏ ꯁꯥꯔ꯫" "ꯍꯧꯖꯤꯛ ꯍꯣꯡꯒꯠꯂꯣ, ꯀꯥꯗꯣ ꯆꯦꯆꯦꯍꯣꯏꯅ ꯁꯦꯝꯂꯝꯃꯒꯅꯤ꯫ ꯅꯣꯏꯒꯤ ꯄꯣꯠ ꯆꯩꯁꯤꯡꯁꯦ ꯕ꯭ꯔꯗꯔ ꯈꯔꯒ ꯊꯥꯡꯃꯤꯟꯅꯔꯣ꯫" "ꯍꯣꯏ ꯁꯥꯔ꯫" "ꯑꯗꯨꯗꯤ ꯌꯥꯔꯦꯀꯣ?" ꯂꯤꯁꯣꯅ, "ꯑꯧ ꯁꯥꯔ꯫" ꯔꯤꯡ ꯊꯣꯛꯈ꯭ꯔꯦ꯫ ꯀꯣꯛꯆꯥꯎꯅ, "ꯅꯣꯏ ꯅꯣꯏ ꯄꯣꯠ ꯆꯩꯁꯤꯡꯗꯣ ꯂꯣꯏꯁꯜꯂꯣ꯫" ꯑꯕꯤꯅꯥꯁꯅ, "ꯍꯣꯏ ꯕ꯭ꯔꯣ꯫" "ꯅꯣꯚꯥ, ꯅꯪ ꯌꯥꯝ ꯇꯞꯄꯤꯀꯣ, ꯈꯔ ꯊꯨꯅ ꯂꯣꯏꯁꯤꯜꯂꯣ꯫" ꯂꯤꯁꯣꯅ, "ꯇꯞꯅ ꯂꯣꯏꯁꯤꯜꯂꯨꯗ, ꯄꯣꯠ ꯆꯩ ꯃꯥꯡꯕ ꯌꯥꯎꯅꯤ꯫" ꯅꯣꯚꯥꯅ, "ꯍꯣꯏ꯫" ꯂꯦꯝꯕꯅ, "ꯑꯩꯒꯤ ꯈꯔ ꯄꯥꯏꯌꯨꯁꯦ꯫" ꯀꯣꯛꯆꯥꯎꯅ, "ꯄꯥꯏꯅꯤ, ꯄꯥꯏꯅꯤ꯫" ꯕ꯭ꯔꯗꯔ ꯈꯔ ꯆꯪꯁꯤꯜꯂꯛꯇꯨꯅ ꯑꯃꯅ, "ꯅꯣꯏꯅ ꯊꯥꯡꯕ ꯉꯝꯃꯣꯏꯗꯕ ꯑꯣꯏꯔꯗꯤ ꯑꯩꯈꯣꯏ ꯄꯥꯏꯕꯤꯒꯦ꯫" ꯑꯁꯤ ꯍꯥꯏꯗꯨꯅ ꯀꯣꯛꯆꯥꯎꯍꯣꯏꯒꯤ ꯄꯣꯠꯆꯩꯁꯤꯡꯗꯨ ꯃꯊꯛꯀꯤ ꯀꯥ ꯑꯗꯨꯗ ꯊꯥꯡꯕꯤ꯫ ꯀꯣꯛꯆꯥꯎꯅ, "ꯑꯕꯤꯅꯥꯁ, ꯂꯤꯁꯣ, ꯂꯦꯝꯕ, ꯅꯣꯚꯥ, ꯃꯈꯣꯏ ꯃꯉꯥ ꯃꯊꯛꯀꯤ ꯀꯥꯗ ꯂꯩꯔꯝꯃꯅꯤ꯫ ꯉꯥꯟꯕ꯫" ꯉꯥꯟꯕ ꯅꯣꯚꯥꯗ ꯃꯥꯅ ꯇꯧꯅꯤꯡꯕꯗꯨ ꯇꯧꯕ ꯉꯝꯗ꯭ꯔꯦ, ꯃꯔꯝꯗꯤ ꯃꯊꯛꯇ ꯂꯩꯈ꯭ꯔꯕꯅꯤꯅ꯫ ꯅꯣꯚꯥ ꯑꯗꯨ ꯑꯇꯩ ꯕꯣꯏꯁꯤꯡꯗꯨ ꯃꯊꯛꯇ ꯀꯥꯕ ꯌꯥꯗꯦ, ꯃꯈꯣꯏꯅ ꯈꯔ ꯁꯦꯅꯤꯌꯔ ꯑꯣꯏꯕꯅ ꯀꯣꯛꯆꯥꯎꯍꯣꯏꯗꯒꯤ꯫ ꯅꯣꯚꯥ ꯃꯁꯥꯗ ꯀꯔꯤꯒꯨꯝꯕ ꯈꯔ ꯐꯥꯎꯖꯩ ꯂꯤꯁꯣ ꯎꯕꯗ꯫ ꯅꯣꯚꯥ ꯑꯇꯩꯒꯤ ꯃꯅꯥꯛꯇ ꯀꯌꯥ ꯂꯩꯅꯤꯡꯗꯦ, ꯂꯤꯁꯣꯒꯤ ꯃꯅꯥꯛꯇꯗꯤ ꯂꯩꯅꯤꯡꯏ, ꯃꯔꯝꯗꯤ ꯃꯥꯁꯨ ꯈꯪꯖꯗꯦ꯫ ꯅꯣꯚꯥꯗꯤ ꯐꯤ ꯁꯨꯕ ꯃꯇꯝꯗ ꯂꯤꯁꯣꯒꯤꯁꯨ ꯃꯥꯅ ꯃꯔꯛ ꯃꯔꯛꯇ ꯁꯨꯕ ꯑꯗꯨꯝ ꯌꯥꯎꯏ꯫ ꯅꯣꯚꯥꯅ ꯂꯤꯁꯣꯒꯤ ꯗ꯭ꯔꯦꯁ ꯅꯠꯇꯕ ꯁꯟꯕ ꯀꯅꯥꯒꯤ ꯌꯥꯎꯗꯦ꯫ ꯅꯣꯚꯥꯅ ꯂꯤꯁꯣꯕꯨ ꯅꯨꯡꯁꯤ꯫ ꯑꯗꯨꯕꯨ ꯅꯣꯚꯥ ꯃꯥꯅ ꯇꯧꯔꯤꯕꯗꯨ ꯀꯔꯤꯅꯣ ꯃꯁꯥ ꯈꯪꯖꯗꯦ꯫ ꯅꯣꯡꯃꯒꯤ ꯅꯨꯃꯤꯠꯅꯤ, ꯅꯣꯚꯥ ꯃꯇꯣꯝꯇ ꯃꯥꯒꯤ ꯀꯥꯒꯤ ꯊꯣꯡ ꯃꯔꯨꯝꯗ ꯐꯝꯂꯒ ꯂꯩ꯫ ꯃꯥꯂꯪꯕ ꯃꯥꯁꯨ ꯑꯉꯥꯎꯕꯅꯤ, ꯀꯔꯤꯁꯨ ꯈꯪꯖꯗꯕ ꯅꯣꯚꯥꯗ ꯅꯨꯡꯁꯤꯠ ꯃꯥꯅ ꯃꯄꯥꯎ ꯀꯌꯥ ꯄꯨꯗꯨꯅ ꯂꯥꯛꯂꯤ꯫ ꯅꯣꯚꯥ ꯇꯨꯡꯗ ꯍꯥꯏꯐꯦꯠ ꯌꯦꯡꯂꯛꯏ꯫ ꯂꯤꯁꯣ ꯃꯥꯒꯤ ꯃꯅꯥꯛꯇ ꯆꯪꯁꯤꯜꯂꯛꯏ꯫ "ꯅꯪꯗꯤ ꯁꯤꯗ ꯀꯩꯗꯧꯔꯤꯕ?" "ꯍꯪꯆꯤꯠ ꯂꯥꯡꯉꯝꯕꯅꯦ, ꯅꯪꯁꯨ ꯐꯝꯃꯣ꯫" ꯂꯤꯁꯣꯁꯨ ꯐꯝꯃꯤ, ꯑꯗꯨꯒ ꯂꯤꯁꯣꯅ, "ꯑꯆꯥꯄꯣꯠ ꯆꯥꯁꯦ, ꯅꯪꯒꯤ ꯑꯆꯥꯄꯣꯠ ꯂꯩꯇ꯭ꯔꯣ?" "ꯂꯩꯌꯦ, ꯑꯩ ꯂꯧꯔꯨꯒꯦ꯫" ꯑꯁꯤ ꯍꯥꯏꯗꯨꯅ ꯅꯣꯚꯥ ꯑꯆꯥꯄꯣꯠ ꯂꯧꯕ ꯆꯪꯉꯤ꯫ ꯑꯆꯥꯄꯣꯠ ꯑꯃ ꯄꯨꯗꯨꯅ ꯊꯣꯛꯂꯛꯏ, ꯑꯗꯨꯒ ꯃꯈꯣꯏ ꯑꯅꯤ ꯆꯥꯃꯤꯟꯅꯩ꯫ ꯀꯣꯛꯆꯥꯎ ꯂꯤꯁꯣꯕꯨ ꯀꯧꯔꯛꯏ꯫ "ꯂꯤꯁꯣ! ꯂꯤꯁꯣ! ꯀꯩ ꯍꯥꯏꯒꯦ? ꯁꯤꯗ ꯑꯝꯇ ꯂꯥꯛꯑꯣ꯫" "ꯍꯣꯏ, ꯍꯣꯏ, ꯂꯥꯛꯑꯦ꯫" ꯂꯤꯁꯣ ꯀꯣꯛꯆꯥꯎꯅ ꯀꯧꯔꯛꯄꯗꯨꯗ ꯆꯠꯈ꯭ꯔꯦ꯫ ꯅꯣꯚꯥꯅ ꯁꯣꯜꯍꯧꯏ꯫ "ꯀꯧꯔꯛꯑꯗꯕꯅꯤ ꯑꯁꯤꯒꯤ ꯀꯣꯛꯆꯥꯎ ꯍꯥꯏꯕꯁꯦ꯫" ꯅꯣꯚꯥ ꯃꯆꯤꯟꯗ ꯃꯨꯔꯨꯝ ꯃꯨꯔꯨꯝ ꯁꯣꯜꯂꯤ꯫ ꯑꯂꯤ ꯅꯣꯚꯥꯒꯤ ꯗꯥꯏꯔꯤ ꯄꯥꯔꯝꯕꯗꯒꯤ ꯃꯃꯤꯠꯇꯨ ꯎꯏꯔꯛꯑꯝꯃꯤ꯫ "ꯑꯁ, ꯄ꯭ꯔꯞ ꯄ꯭ꯔꯞ ꯄꯥꯒꯦ ꯇꯧꯔꯒ ꯀꯣꯟꯅ ꯄꯥꯔꯒꯦ꯫" ꯑꯁꯤ ꯍꯥꯏꯗꯨꯅ ꯗꯥꯏꯔꯤ ꯑꯗꯨ ꯃꯐꯝ ꯆꯥꯅ ꯊꯝꯈ꯭ꯔꯦ, ꯑꯗꯨꯒ ꯑꯂꯤ ꯇꯨꯝꯊꯈ꯭ꯔꯦ꯫ ꯁꯣꯝꯗꯅ ꯅꯣꯚꯥ ꯇꯨꯝꯃꯨ ꯍꯥꯏꯕ ꯌꯥꯗ꯭ꯔꯦ꯫ ꯅꯣꯚꯥ ꯃꯥꯒꯤ ꯐꯣꯟ ꯑꯗꯨ ꯄꯨꯊꯣꯛꯇꯨꯅ ꯑꯂꯤꯒꯤ ꯐꯣꯇꯣꯁꯤꯡꯗꯨ ꯑꯃꯃꯝꯇ ꯑꯣꯏꯅ ꯌꯦꯡꯉꯤ, ꯑꯗꯨꯒ ꯊꯃꯣꯏꯗ ꯃꯔꯣꯜ ꯂꯣꯜꯂꯛꯏ꯫ "ꯑꯩꯕꯨ ꯅꯨꯡꯁꯤꯕꯤꯔꯕ ꯅꯪꯅ? ꯀꯌꯥꯗ ꯅꯨꯡꯉꯥꯏꯔꯕ ꯑꯩꯅ ꯃꯇꯝ ꯑꯁꯨꯛ ꯀꯨꯏꯕꯁꯦ ꯋꯥꯅ ꯉꯥꯏꯕꯒꯤ ꯉꯥꯏꯖꯃꯟ ꯐꯪꯂꯦ꯫" ꯑꯁꯤ ꯍꯥꯏꯗꯨꯅ ꯅꯣꯛꯐꯦꯠ ꯇꯧꯖꯩ, ꯑꯗꯨꯒ ꯐꯣꯇꯣ ꯑꯗꯨꯗ ꯌꯦꯡꯗꯨꯅ ꯂꯩ꯫ ꯑꯗꯨꯒ ꯃꯥꯁꯨ ꯉꯥꯏꯍꯥꯛ ꯂꯩꯔꯒ ꯇꯨꯝꯊꯈ꯭ꯔꯦ꯫ ꯀꯣꯔꯧꯉꯥꯟꯅ ꯊꯣꯛꯂꯛꯇꯨꯅ ꯃꯥꯂꯦꯝ ꯁꯤꯟꯕ ꯊꯨꯡꯅ ꯉꯥꯜꯂꯔꯦ꯫ ꯅꯣꯚꯥ ꯁ꯭ꯀꯨꯜꯗ ꯂꯥꯛꯏ꯫ ꯑꯂꯤꯒ ꯑꯃꯔꯒꯗꯨ ꯂꯥꯛꯂꯝꯗ꯭ꯔꯤ꯫ "ꯂꯥꯛꯇ꯭ꯔꯤ ꯃꯥꯅꯦ꯫" ꯑꯁꯤ ꯍꯥꯏꯗꯨꯅ ꯕꯦꯟꯁꯇ ꯇꯞꯅ ꯐꯝꯗꯩ꯫ ꯑꯗꯨꯒ ꯃꯈꯨꯠ ꯑꯗꯨ ꯊꯕꯥꯛꯇ ꯊꯝꯃꯤ꯫ ꯑꯗꯨꯒ ꯅꯣꯚꯥꯅ, "ꯀꯩꯅꯣ ꯃꯤꯍꯨꯜꯁꯤꯅ ꯑꯁꯨꯛ ꯀꯟꯅ ꯆꯣꯡꯉꯤꯁꯤꯕꯣ? ꯉꯁꯤꯅ ꯑꯃꯨꯛ ꯀꯔꯤ ꯇꯧꯗꯣꯔꯤꯕꯅꯣ? ꯀꯩꯅꯣꯝꯗꯤ ꯁꯣꯏꯗꯅ ꯇꯧꯔꯅꯤ꯫" ꯅꯣꯚꯥ ꯃꯁꯥꯗꯨ ꯃꯤꯍꯨꯜ ꯊꯥꯍꯨꯜ ꯑꯃꯠꯇ ꯁꯨꯗ꯭ꯔꯦ꯫ ꯑꯂꯤꯅ ꯉꯁꯤ ꯀꯔꯤ ꯑꯃꯨꯛ ꯍꯥꯏꯔꯛꯀꯗꯕ ꯈꯟꯕꯗ ꯃꯁꯥꯗꯨ ꯂꯩꯕ ꯉꯝꯗ꯭ꯔꯦ꯫ ꯄꯥꯈꯠꯄꯅ ꯃꯁꯥꯗꯨ ꯀꯩꯅꯣꯝꯃ ꯇꯧꯈ꯭ꯔꯦ꯫ ꯅꯣꯚꯥꯗꯨ ꯑꯃꯔꯅ, "ꯀꯩ ꯋꯥꯈꯜ ꯈꯜꯂꯤꯅꯣ?" ꯋꯥꯍꯩ ꯑꯗꯨ ꯇꯥꯕꯗ ꯅꯣꯚꯥꯅ, "ꯀꯩꯅꯣ, ꯈꯪꯉꯤꯅꯦ!" "ꯀꯅꯥꯏ ꯋꯥꯈꯜꯗ ꯈꯪꯉꯤꯅꯣꯕ? ꯀꯥꯏꯗꯩꯅꯣꯗ?" ꯑꯃꯔꯗꯨ ꯈꯪꯉꯥꯏ ꯍꯥꯏꯔꯛꯏ꯫ "ꯑꯂꯤꯒꯤ ꯅꯠꯇ꯭ꯔꯣ?" "ꯑꯦ, ꯅꯠꯇꯦꯍꯦ꯫" ꯅꯣꯚꯥ ꯑꯃꯔꯗ ꯃꯨꯟꯅ ꯌꯦꯡꯂꯛꯏ꯫ ꯑꯗꯨꯒ ꯅꯣꯚꯥꯅ ꯃꯊꯃꯣꯏꯗ ꯈꯟꯖꯩ, "ꯀꯩꯅꯣ, ꯑꯃꯔꯁꯨ ꯈꯪꯈ꯭ꯔꯖꯥꯠꯂꯣ?" ꯑꯁꯤ ꯈꯟꯖꯩ꯫ ꯑꯃꯔꯗꯨ ꯃꯆꯤꯟ ꯃꯦꯜꯂꯒ ꯂꯩꯈ꯭ꯔꯦ꯫ ꯇꯟꯖꯥ ꯑꯗꯨꯗ ꯑꯂꯤꯁꯨ ꯂꯥꯛꯂꯦ꯫ ꯇꯧꯔꯝꯂꯤꯕ ꯃꯇꯧ ꯑꯗꯨꯗ, "ꯀꯩꯗꯧꯅꯔꯒꯦ?" ꯑꯃꯔ ꯀꯩꯁꯨ ꯇꯧꯗꯦ ꯍꯥꯏꯕꯒꯤ ꯃꯇꯥꯒꯨꯝ ꯃꯀꯣꯛ ꯑꯗꯨ ꯅꯣꯝꯃꯤ꯫ ꯑꯂꯤ ꯆꯪꯁꯤꯟꯗꯨꯅ ꯐꯝꯃꯤ꯫ ꯑꯗꯨꯒ ꯑꯂꯤꯅ ꯅꯣꯚꯥꯗ ꯑꯃꯨꯛ ꯍꯥꯏꯔꯛꯏ, "ꯀꯩꯗꯧꯔꯒꯦꯕ ꯅꯣꯏꯕꯣ? ꯍꯥ?" "ꯀꯩꯁꯨ ꯇꯧꯗꯦꯗ꯫" ꯑꯂꯤ ꯅꯣꯚꯥꯒꯤ ꯃꯇꯧ ꯑꯗꯨ ꯈꯔ ꯁꯤꯡꯅꯔꯗꯨꯅ ꯑꯃꯔꯗ ꯂꯣꯟꯅ ꯍꯥꯏꯔꯛꯏ, "ꯅꯪꯅ ꯍꯥꯏꯗꯣꯛꯈ꯭ꯔꯕꯣ?" "ꯑꯩꯗꯤ ꯀꯥꯎꯗꯅ꯫" "ꯍꯥꯏꯈ꯭ꯔꯕꯣ?" "ꯍꯥꯏꯗꯦ, ꯀꯥꯎꯗꯅ ꯍꯥꯏꯒꯦ ꯇꯧꯔꯤꯕ꯫" ꯑꯂꯤ ꯁꯣꯔ ꯃꯄꯤ ꯑꯃ ꯍꯣꯟꯗꯣꯛꯏ, ꯑꯗꯨꯒ, "ꯅꯪ ꯅꯥꯕ ꯏꯕꯣ!" "ꯑꯁ, ꯍꯥꯏꯗꯦꯃꯤ!" ꯋꯥꯍꯩ ꯑꯗꯨ ꯈꯔ ꯀꯟꯅ ꯍꯥꯏꯗꯣꯛꯎꯔꯦ꯫ ꯅꯣꯚꯥꯅ, "ꯀꯩ ꯋꯥꯅꯣ ꯍꯥ? ꯀꯩ ꯋꯥꯅꯣ? ꯑꯩꯁꯨ ꯈꯔ ꯈꯪꯒꯦꯗꯅ꯫" ꯑꯂꯤꯅ, "ꯀꯩꯁꯨ ꯅꯠꯇꯦ, ꯀꯩꯁꯨ ꯅꯠꯇꯦ꯫" "ꯍꯥꯏꯅꯤꯡꯗ꯭ꯔꯤꯔꯣ? ꯌꯥꯔꯦ, ꯍꯥꯏꯕꯤꯗ꯭ꯔꯁꯨ꯫" ꯅꯣꯚꯥ ꯑꯁꯤ ꯍꯥꯏꯗꯨꯅ ꯕꯨꯛ ꯑꯗꯨꯅ ꯃꯃꯥꯏ ꯑꯗꯨ ꯈꯨꯝꯖꯤꯜꯂꯤ, ꯑꯗꯨꯒ ꯁꯥꯎꯔꯒ ꯂꯩꯈ꯭ꯔꯦ꯫ ꯑꯂꯤꯁꯨ ꯅꯣꯚꯥ ꯁꯥꯎꯈ꯭ꯔꯦ ꯍꯥꯏꯕꯒꯤ ꯃꯇꯥꯒꯨꯝ ꯃꯥꯁꯨ ꯑꯣꯏꯅꯔꯞ ꯇꯧꯅ ꯍꯥꯏꯔꯛꯏ, "ꯁꯥꯎꯔꯅꯣꯕ, ꯑꯩ ꯀꯣꯟꯅ ꯍꯥꯏꯕꯤꯒꯦꯕ꯫ ꯃꯇꯥꯡ ꯆꯥꯕ ꯑꯃꯗ ꯐꯖꯅ ꯍꯥꯏꯒꯦꯕ꯫" ꯑꯃꯔꯗꯤ ꯃꯈꯣꯏ ꯑꯅꯤꯒꯤ ꯃꯇꯧ ꯑꯗꯨꯗ ꯇꯨꯃꯤꯟ ꯇꯨꯃꯤꯟ ꯃꯨꯔꯨꯝ ꯃꯨꯔꯨꯝ ꯁꯣꯜꯂꯤ, ꯀꯔꯤꯅꯣꯗꯤ ꯈꯪꯗꯅ꯫ ꯑꯂꯤꯅ ꯅꯣꯚꯥꯕꯨ ꯁꯥꯎꯕ ꯊꯦꯝꯂꯤ꯫ ꯑꯅꯤꯗꯨꯒꯤ ꯃꯇꯧ ꯑꯗꯨꯗ ꯑꯃꯔꯗꯨ ꯌꯦꯡꯕ ꯉꯝꯗ꯭ꯔꯗꯨꯅ ꯍꯥꯏꯔꯛꯏ, "ꯌꯥꯔꯦꯗ, ꯃꯤꯠꯁꯦ ꯅꯥꯔꯦ꯫" ꯅꯣꯚꯥ ꯏꯀꯥꯏꯃꯟꯈ꯭ꯔꯗꯨꯅ ꯐꯨꯛ ꯍꯧꯒꯠꯂꯤ, ꯑꯗꯨꯒ ꯑꯂꯤꯅ, "ꯀꯥꯏ ꯆꯠꯀꯦ ꯍꯥꯏꯅꯣ?" ꯅꯣꯚꯥ ꯆꯠꯅ ꯆꯠꯅ ꯍꯥꯏꯔꯛꯏ꯫ "ꯇꯣꯏꯂꯦꯠꯇ꯫" ꯋꯥꯍꯩ ꯑꯗꯨ ꯇꯥꯕꯗ ꯑꯇꯩꯁꯤꯡꯗꯨ ꯉꯛꯂꯝꯃꯤ꯫ ꯅꯣꯡꯃꯇ ꯇꯣꯏꯂꯦꯠ ꯊꯣꯛꯇꯕ ꯅꯣꯚꯥꯅꯤ ꯉꯁꯤ ꯆꯠꯈꯤꯕꯗꯨꯗ ꯉꯛꯂꯤꯕꯅꯤ꯫ ꯑꯂꯤ ꯅꯣꯚꯥꯒꯤ ꯃꯇꯨꯡ ꯏꯟꯅꯔꯛꯏ꯫ ꯑꯃꯔꯅ, "ꯆꯠꯂꯨ, ꯆꯠꯂꯨ꯫ ꯃꯁꯤꯗꯤꯕ꯫" ꯑꯁꯤ ꯍꯥꯏꯗꯨꯅ ꯉꯥꯡꯂꯒ ꯂꯩꯍꯧꯔꯦ ꯑꯃꯔꯗꯨ꯫